ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯃꯧꯔꯥ ꯍꯤꯡꯆꯥꯕꯤꯔꯥ ꯇꯔꯨꯛꯁꯨꯕ ꯇꯥꯡꯀꯛ꯫ ꯁꯥꯟꯒ ꯑꯦꯟꯖꯦꯂꯥꯒ ꯃꯐꯝ ꯑꯃꯗ ꯂꯥꯛꯂꯤ꯫ ꯑꯅꯤ ꯑꯗꯨ ꯍꯦꯛ ꯌꯦꯡꯕꯗ ꯑꯗꯨꯝ ꯃꯄꯥ ꯃꯆꯥ ꯃꯥꯜꯂꯤ꯫ ꯁꯥꯟꯗꯤ ꯑꯉꯥꯡ ꯃꯆꯥꯒ ꯆꯠꯄꯗꯨꯗ ꯃꯁꯥ ꯑꯗꯨ ꯇꯧꯐꯝ ꯈꯪꯖꯗꯦ꯫ ꯁꯥꯟ ꯋꯥꯈꯜꯗ ꯇꯨꯃꯤꯟꯅ ꯈꯟꯖꯩ꯫ ꯆꯠꯃꯤꯟꯅꯔꯤꯅꯦꯅ ꯇꯧꯔꯤꯁꯦ ꯃꯤꯅ ꯍꯦꯛ ꯌꯦꯡꯕꯗ ꯑꯣꯠꯇꯤ ꯑꯣꯏꯔꯝꯂꯅꯤ꯫ ꯑꯩꯀꯣ ꯊꯥꯏꯅ ꯂꯦꯟꯅ ꯅꯨꯄꯤ ꯀꯣꯏꯌꯨ ꯀꯣꯏꯌꯨ ꯍꯥꯏꯕꯗꯤ ꯌꯥꯔꯝꯃꯗꯤ ꯁꯨꯃꯥꯏꯅ ꯊꯣꯛꯂꯝꯂꯣꯏꯗꯕꯅꯤ꯫ ꯅꯍꯥꯟꯅ ꯏꯆꯥ ꯑꯅꯤ ꯑꯍꯨꯝ ꯁꯨꯕ ꯌꯥꯔꯕꯅꯤ꯫ ꯑꯗꯨꯕꯨ ꯀꯔꯤꯗꯤ ꯎꯄꯥꯏ ꯂꯩ? ꯁꯣꯝꯗ ꯑꯦꯟꯖꯦꯂꯥꯁꯨ ꯋꯥꯈꯜꯗ, ꯁꯣꯝꯗ ꯑꯩꯅꯗꯤ ꯒꯥꯔꯤ ꯑꯆꯧꯕ ꯄꯨꯔꯛꯀꯅꯤꯅ ꯍꯔꯥꯎꯅ ꯂꯩꯖꯧꯔꯒ ꯚꯦꯁꯄꯥ ꯑꯄꯠꯄꯁꯤ ꯄꯨꯔꯒ ꯂꯥꯛꯏ꯫ ꯑꯩꯅ ꯀꯣꯏꯔꯤ ꯅꯨꯄꯥ ꯃꯌꯥꯝꯗꯒꯤ ꯁꯤꯒꯤ ꯍꯅꯨꯕꯁꯤ ꯈꯛꯇꯅꯤꯀꯣ ꯒꯥꯔꯤ ꯃꯆꯥ ꯊꯧꯔꯤꯁꯦ꯫ ꯃꯁꯛꯁꯦ ꯌꯦꯡꯕꯗ ꯑꯗꯨꯝ ꯈꯪꯉꯦꯕ, ꯑꯗꯨꯝ ꯂꯤꯛꯄ ꯃꯥꯜꯂꯤ꯫ ꯊꯕꯛꯁꯨ ꯇꯧꯔꯤꯕ, ꯑꯗꯨꯒ ꯒꯥꯔꯤ ꯑꯆꯧꯕ ꯑꯃ ꯇꯣꯡꯒꯦ ꯈꯟꯗꯦꯅꯦ꯫ ꯑꯩꯗꯤꯅꯦ, ꯑꯩꯅ ꯀꯦꯖꯔꯤꯕ ꯃꯦꯀꯞ, ꯁꯦꯠꯂꯛꯏꯕ ꯗ꯭ꯔꯦꯁꯁꯤꯒ ꯑꯣꯟꯊꯣꯛꯅꯁꯨ ꯍꯩꯅꯈꯤꯗ꯭ꯔꯦ ꯅꯨꯡꯁꯥ ꯃꯔꯛꯁꯤꯗ ꯑꯩꯕꯨ꯫ ꯃꯈꯣꯏꯅ ꯂꯥꯛꯂꯤꯕ ꯃꯐꯝ ꯑꯗꯨ ꯌꯧꯔꯗꯨꯅ ꯒꯥꯔꯤ ꯄꯥꯔꯛ ꯇꯧꯁꯤꯜꯂꯝꯂꯒ ꯆꯪꯃꯤꯟꯅꯔꯛꯏ꯫ ꯃꯈꯣꯏ ꯑꯅꯤ ꯋꯥꯍꯩ ꯑꯃ ꯐꯥꯎꯕ ꯍꯥꯏꯅꯗꯅ ꯃꯣꯏ ꯑꯅꯤꯅ ꯆꯠꯂꯤꯕ ꯂꯝꯕꯤ ꯑꯗꯨꯗ ꯑꯗꯨꯝ ꯆꯠꯂꯤ꯫ ꯑꯦꯟꯖꯦꯂꯥ ꯋꯥꯈꯜꯗ, "ꯀꯔꯤ ꯍꯅꯨꯕꯅꯣ ꯁꯤꯕꯣ? ꯋꯥꯍꯩ ꯑꯃꯠꯇꯁꯨ ꯍꯥꯏꯔꯛꯇꯦꯃꯤ꯫ ꯌꯥꯝ ꯑꯣꯜ ꯁ꯭ꯇꯣꯛ ꯃꯥꯟꯖꯩꯃꯤ꯫ ꯀꯔꯤ ꯅꯨꯡꯒꯤ ꯗꯦꯠ ꯆꯠꯁꯦꯅ ꯍꯧꯔꯨꯕꯅꯣ ꯑꯩꯕꯣ? ꯑꯣꯏꯔꯔꯣꯏ ꯁꯤꯗꯤ, ꯃꯥ ꯁꯨꯝ ꯉꯥꯏ ꯂꯩꯔꯗꯤ꯫ ꯑꯩꯅ ꯍꯦꯛꯇ ꯍꯧꯁꯤꯜꯂꯒꯦ꯫ ꯗꯗꯥ꯫ ꯀꯩꯗꯧꯔꯒꯦ? ꯋꯥꯒ ꯑꯝꯇ ꯉꯥꯡꯗ꯭ꯔꯤꯗꯨꯕꯣ?" "ꯀꯩꯁꯨꯝ ꯇꯧꯗꯦꯗ꯫ ꯑꯗꯣ ꯅꯪ ꯅꯨꯡꯉꯥꯏꯇꯕ꯭ꯔꯣ ꯑꯩꯒ ꯂꯥꯛꯄꯁꯦ?" "ꯅꯨꯡꯉꯥꯏꯌꯦꯗ꯫ ꯑꯗꯣ ꯗꯗꯥꯗ ꯋꯥ ꯑꯝꯇ ꯍꯪꯒꯦꯅꯦ꯫" "ꯍꯣꯏ, ꯍꯪꯉꯣ꯫" "ꯗꯥꯁꯦ ꯁꯛ ꯍꯥꯏꯔ ꯑꯗꯨꯝ ꯐꯖꯩ꯫ ꯑꯗꯨꯒ ꯀꯩꯒꯤꯅꯣ ꯍꯧꯖꯤꯛ ꯐꯥꯎꯕ ꯄꯥꯈꯪ ꯑꯣꯏꯔꯒ ꯑꯗꯨꯝ ꯂꯩꯔꯝꯃꯤꯁꯤꯕꯣ?" "ꯀꯩꯁꯨꯝ ꯐꯖꯗꯕꯅꯤꯗ꯫ ꯑꯗꯣ ꯑꯩ ꯍꯥꯟꯅꯗꯒꯤ ꯅꯨꯄꯤꯁꯦ ꯀꯌꯥ ꯏꯟꯇꯔꯦꯁ ꯂꯩꯇꯕ, ꯑꯗꯨꯅ ꯀꯣꯏꯔꯛꯇꯕꯒꯤꯅꯤ꯫" "ꯑꯦ, ꯀꯅꯥꯅ ꯗꯗꯥꯕꯨ ꯃꯁꯛ ꯊꯤ ꯍꯥꯏꯅꯣ? ꯑꯁꯨꯛ ꯌꯥꯝ ꯐꯖꯩꯁꯤꯗꯤ꯫ ꯑꯗꯣ ꯃꯐꯝꯁꯦ ꯌꯥꯝ ꯐꯖꯩꯀꯣ?" "ꯐꯖꯩꯌꯦ꯫" "ꯑꯗꯣ ꯗꯗꯥ, ꯗꯗꯥ ꯍꯣꯏꯒꯤ ꯏꯆꯤꯜ ꯏꯅꯥꯎꯁꯦ ꯀꯌꯥ ꯁꯨꯒꯦ?" "ꯑꯩꯈꯣꯏ ꯏꯆꯤꯜ ꯏꯅꯥꯎꯁꯦ ꯃꯔꯤꯅꯤ꯫ ꯏꯆꯦ ꯑꯅꯤ ꯑꯃꯒ ꯏꯅꯥꯎꯅꯨꯄꯥ ꯑꯃꯒ꯫" "ꯑꯣ, ꯏꯅꯥꯎꯅꯨꯄꯥꯗꯨꯅ ꯀꯔꯤ ꯍꯣꯠꯅꯔꯤꯒꯦ?" "ꯕꯦꯡꯛ ꯑꯃꯗ ꯊꯕꯛ ꯇꯧꯔꯤ ꯃꯥꯁꯨ꯫" "ꯑꯣ꯫" ꯃꯁꯤ ꯍꯥꯏꯔꯒ ꯑꯦꯟꯖꯦꯂꯥ ꯅꯥꯁꯣꯟ ꯄꯤꯛꯅ, "ꯃꯗꯨꯃꯁꯨ ꯂꯤꯔꯝꯃꯅꯤꯕꯣ꯫" ꯍꯥ? ꯀꯝꯗꯧꯕ? ꯀꯩꯁꯨ ꯇꯧꯗꯦꯗ꯫ ꯑꯗꯨ ꯗꯗꯥ, ꯆꯠꯄꯁꯦ ꯌꯥꯝ ꯋꯥꯔꯦ꯫ ꯑꯁꯤꯒꯤ ꯎꯔꯨꯝꯁꯤꯗ ꯉꯥꯏꯍꯥꯛꯇꯪ ꯐꯝꯂꯨꯁꯦ꯫" ꯁꯥꯟꯒ ꯑꯦꯟꯖꯦꯂꯥꯒ ꯎꯔꯨꯝ ꯑꯗꯨꯗ ꯐꯝꯂꯤ, ꯑꯗꯨꯒ ꯃꯐꯝ ꯑꯗꯨꯒꯤ ꯐꯖꯕ ꯑꯗꯨ ꯌꯦꯡꯂꯤ꯫ ꯁꯥꯟ ꯀꯔꯤ ꯍꯥꯏꯅ ꯋꯥꯔꯤ ꯁꯥꯟꯅꯁꯤꯒꯦ ꯍꯥꯏꯗꯨꯅ ꯈꯜꯂꯒ ꯂꯩꯔꯤ꯫ ꯁꯥꯟꯅ, "ꯅꯪ ꯁꯤꯗ ꯐꯝꯂꯝꯃꯨꯀꯣ, ꯑꯩ ꯅꯪꯒꯤ ꯑꯆꯥꯄꯣꯠ ꯂꯧꯔꯨꯒꯦ꯫" "ꯍꯣꯏ, ꯌꯥꯏꯌꯦ ꯗꯗꯥ꯫" ꯁꯥꯟ ꯃꯐꯝ ꯑꯗꯨꯗꯒꯤ ꯆꯠꯈ꯭ꯔꯦ꯫ ꯑꯦꯟꯖꯦꯂꯥꯗꯤ ꯁꯥꯟꯒꯤ ꯃꯇꯧ ꯑꯗꯨꯗ ꯅꯣꯛꯅꯤꯡꯕꯅ ꯂꯣꯏꯔꯦ꯫ ꯅꯣꯛꯂꯨꯔꯕꯗꯤ ꯀꯔꯤ ꯑꯃꯨꯛ ꯈꯟꯈꯤꯅꯤ ꯍꯥꯏꯗꯨꯅ ꯈꯜꯂꯒ ꯂꯩꯔꯤ꯫ ꯄꯥꯔꯛ ꯑꯗꯨꯗ ꯂꯩꯕ ꯀꯦꯟꯇꯤꯟ ꯑꯗꯨꯗ ꯑꯆꯥꯄꯣꯠ ꯂꯩꯔꯤ ꯁꯥꯟ꯫ ꯑꯦꯟꯖꯦꯂꯥꯗꯤ ꯐꯣꯟ ꯑꯗꯨ ꯑꯃꯨꯛ ꯄꯨꯊꯣꯔꯛꯇꯨꯅ ꯁꯦꯜꯐꯤ ꯇꯧꯔꯤ꯫ ꯃꯥꯅ ꯐꯣꯇꯣ ꯀꯥꯞꯂꯤꯉꯩꯗ ꯁꯥꯟꯁꯨ ꯑꯆꯥꯄꯣꯠ ꯆꯦꯈꯥꯎ ꯑꯃ ꯄꯥꯏꯔꯒ ꯆꯪꯁꯤꯜꯂꯛꯏ꯫ "ꯀꯩꯗꯧꯔꯝꯃꯤꯅꯣ?" "ꯗꯥ, ꯐꯣꯇꯣ ꯁꯨꯝ ꯀꯥꯞꯄꯝꯕꯅꯤ꯫ ꯑꯗꯨ ꯗꯥ, ꯑꯩ ꯏꯊꯟꯇꯅ ꯀꯥꯞꯄꯁꯦ ꯄꯣꯁ ꯑꯃ ꯏꯇꯧ ꯇꯧ ꯌꯥꯗ꯭ꯔꯦ꯫ ꯗꯗꯥ ꯑꯝꯇ ꯀꯥꯞꯄꯤꯔꯛꯑꯣ꯫" "ꯍꯣꯏ, ꯍꯣꯏ꯫" ꯁꯥꯟꯁꯨ ꯑꯦꯟꯖꯦꯂꯥꯕꯨ ꯐꯣꯇꯣ ꯀꯥꯞꯄꯤꯔꯤ꯫ ꯑꯦꯟꯖꯦꯂꯥꯁꯨ ꯄꯣꯁ ꯃꯈꯜ ꯃꯈꯜ ꯇꯧꯔꯤ꯫ "ꯑꯗꯨ ꯗꯗꯥ, ꯗꯗꯥ ꯏꯕꯥꯅꯤ ꯑꯃꯨꯛ ꯀꯥꯞꯄꯁꯦ꯫" "ꯇꯜꯂꯤꯍꯦ ꯑꯩꯗꯤ, ꯅꯨꯄꯤꯒ ꯑꯃꯨꯛꯇꯁꯨ ꯀꯥꯞꯃꯤꯟꯅꯔꯛꯇ꯭ꯔꯤ꯫" "ꯑꯁ, ꯇꯟꯅꯣꯕ, ꯁꯨꯝ ꯀꯥꯞꯃꯤꯟꯅꯁꯦ ꯍꯥꯏꯕ꯫" "ꯑꯁ, ꯍꯣꯏ, ꯍꯣꯏ꯫" ꯁꯥꯟꯅ ꯐꯣꯟ ꯑꯗꯨ ꯄꯥꯏꯔꯒ ꯁꯦꯜꯐꯤ ꯇꯧꯔꯤ꯫ ꯐꯣꯇꯣ ꯀꯥꯞꯄ ꯂꯣꯏꯔꯒ ꯁꯥꯟꯅ ꯀꯣꯜ ꯗ꯭ꯔꯤꯡꯛꯁꯇꯨ ꯄꯤꯔꯛꯏ꯫ "ꯁꯦ, ꯋꯥꯔꯝꯃꯅꯤ, ꯑꯏꯪꯕꯁꯤ ꯊꯛꯆꯤꯜꯂꯣ꯫" "ꯍꯣꯏ꯫" ꯀꯣꯜ ꯗ꯭ꯔꯤꯡꯛ ꯀꯦꯟꯗꯣ ꯑꯣꯄꯟ ꯇꯧꯕꯗ ꯃꯈꯨꯠ ꯈꯨꯖꯤꯟ ꯑꯗꯨ ꯇꯦꯛꯈꯤꯅꯤ ꯄꯥꯈꯠꯇꯅ ꯑꯦꯟꯖꯦꯂꯥꯅ, "ꯗꯥ, ꯀꯦꯟꯁꯦ ꯑꯝꯇ ꯍꯥꯡꯗꯣꯛꯄꯤꯌꯣ, ꯍꯥꯡꯕ ꯉꯝꯗ꯭ꯔꯦ꯫" "ꯍꯣꯏ, ꯍꯣꯏ, ꯄꯤꯔꯣ, ꯄꯤꯔꯣ꯫" ꯁꯥꯟꯅ ꯀꯦꯟ ꯑꯗꯨ ꯍꯥꯡꯗꯣꯛꯄꯤꯔꯤ꯫ ꯑꯦꯟꯖꯦꯂꯥꯁꯨ ꯈꯔ ꯊꯛꯂꯒ, "ꯗꯥ, ꯏꯃꯥ ꯍꯣꯏ ꯏꯆꯦ ꯍꯣꯏꯅ ꯁꯤꯜꯂꯤꯁꯦ ꯀꯔꯤ ꯈꯜꯂꯤꯒꯦ?" "ꯀꯩꯁꯨ ꯊꯣꯏꯗꯣꯛꯄ ꯈꯟꯗꯦꯗ, ꯀꯔꯤꯕꯨ ꯈꯜꯂꯨꯅꯤ? ꯅꯪꯗꯤ ꯀꯔꯤ ꯈꯜꯂꯤꯒꯦ?" "ꯀꯩꯁꯨ ꯈꯟꯗꯦꯗ ꯑꯩꯗꯤ꯫ ꯍꯧꯖꯤꯛꯀꯥꯟꯒꯤ ꯑꯩꯈꯣꯏ ꯕꯦꯠꯁꯀꯤ ꯉꯥꯎꯁꯤꯟꯅꯕ ꯀꯣꯏꯗꯣꯏ ꯁꯔꯨꯛ ꯈꯤꯇꯪ ꯑꯍꯜ ꯑꯣꯏꯔꯁꯨ ꯗꯗꯥꯒꯨꯝꯕ ꯄꯥꯝꯖꯩꯌꯦ꯫ ꯑꯗꯣ ꯗꯗꯥ, ꯑꯩꯒ ꯋꯥꯔꯤ ꯁꯥꯟꯅꯕꯗ ꯀꯩ ꯐꯥꯎꯒꯦ?" "ꯈꯪꯗꯦꯗ, ꯑꯗꯣ ꯄꯥꯈꯠꯄꯗꯤ ꯐꯥꯎꯏ꯫ ꯑꯃꯨꯛꯇ ꯁꯨꯃꯥꯏꯅ ꯋꯥꯔꯤ ꯁꯥꯔꯛꯇ꯭ꯔꯤꯕꯅ꯫" "ꯀꯩꯒꯤ ꯄꯥꯈꯠꯂꯤꯕ?" "ꯈꯪꯗꯦꯕꯣ꯫" "ꯊꯥꯏꯅ ꯗꯗꯥꯁꯦ ꯅꯨꯄꯤꯒ ꯑꯝꯇ ꯋꯥꯔꯤ ꯁꯥꯟꯅꯔꯛꯇ꯭ꯔꯣ ꯍꯥꯏꯁꯦ?" "ꯁꯥꯔꯛꯇꯦꯗ, ꯅꯨꯄꯤꯁꯨ ꯀꯣꯏꯗꯅ ꯀꯅꯥꯒ ꯁꯥꯗꯣꯏꯅꯣ? ꯑꯗꯨꯅ ꯍꯧꯖꯤꯛ ꯐꯥꯎꯕ ꯁꯨꯃꯥꯏꯅ ꯂꯩꯔꯤꯁꯤꯅꯤ꯫" "ꯌꯥꯝ ꯅꯣꯛꯅꯤꯡꯉꯦ ꯗꯗꯥꯒꯤ ꯋꯥꯍꯩꯁꯦ꯫ ꯑꯗꯣ ꯗꯗꯥ, ꯋꯥ ꯑꯝꯇ ꯍꯥꯏꯒꯦ꯫" "ꯍꯥꯏꯌꯨ, ꯀꯩ ꯋꯥꯅꯣ?" "ꯗꯗꯥꯅ ꯇꯧꯔꯤ ꯊꯕꯛꯁꯦ ꯀꯩꯅꯣ? ꯑꯩꯗꯤ ꯈꯪꯗꯦꯕ꯫" ꯄꯟꯆꯥꯌꯠ ꯁꯦꯀ꯭ꯔꯦꯇꯔꯤꯅꯤ꯫ ꯀꯔꯤ ꯇꯧꯔꯒꯦ?" "ꯑꯣ, ꯀꯩꯁꯨꯝ ꯇꯧꯗꯦ, ꯁꯨꯝ ꯍꯪꯕꯅꯤ꯫ ꯑꯗꯨꯗꯤ ꯗꯗꯥꯁꯦ ꯇꯣꯂꯣꯞꯇꯤ ꯆꯥꯎꯔꯝꯃꯅꯤ?" "ꯈꯪꯗꯦꯗ, ꯀꯔꯤ ꯍꯥꯏꯗꯣꯏꯅꯣ?" "ꯗꯗꯥ, ꯇꯣꯂꯣꯞꯇꯤ ꯀꯌꯥ ꯐꯪꯒꯦ?" "ꯌꯥꯝ ꯐꯪꯗꯦꯗ ꯀꯩꯁꯨ꯫" "ꯍꯣꯏꯕ, ꯑꯗꯣ ꯀꯌꯥ ꯐꯪꯒꯦ ꯍꯥꯏꯕ?" "ꯀꯣꯟꯅ ꯐꯖꯅ ꯍꯥꯏꯕꯤꯒꯦꯁꯦ꯫" "ꯍꯧꯖꯤꯛ ꯑꯗꯨꯝ ꯍꯥꯏꯔꯁꯨ ꯌꯥꯕꯁꯤꯗ꯫" "ꯁꯨꯝ ꯑꯩ ꯇꯜꯂꯦꯕ꯫" "ꯍꯣꯏꯅꯦ, ꯑꯗꯣ ꯄꯩꯁꯥꯁꯦ ꯀꯩꯀꯩꯗ ꯁꯤꯖꯤꯟꯅꯩ?" "ꯈꯪꯗꯦꯗ, ꯀꯩꯀꯩꯗ ꯆꯠꯂꯤꯅꯣꯒ, ꯑꯗꯨꯝ ꯑꯃ ꯑꯃ ꯇꯧꯕꯗ ꯈꯪꯍꯧꯗꯦ꯫" "ꯗꯗꯥꯁꯦ ꯋꯥ ꯉꯥꯡꯕꯗ ꯌꯥꯝ ꯆꯝꯕ ꯃꯥꯟꯕ ꯑꯃ ꯌꯥꯎꯔꯤ꯫" "ꯆꯝꯕꯒꯤꯅꯤ ꯃꯁꯥꯒꯤꯁꯨ꯫" "ꯑꯗꯣ ꯍꯣꯔꯦꯟ ꯗꯗꯥꯅ ꯌꯨꯝ ꯍꯟꯈ꯭ꯔꯒ ꯑꯩ ꯁꯛ ꯊꯤꯌꯦꯅ ꯏꯆꯦ ꯍꯣꯏꯗ ꯍꯥꯏ ꯂꯩꯔꯝꯃꯗꯤ?" "ꯑꯦ, ꯅꯪꯕꯨ ꯀꯅꯥꯅ ꯁꯛ ꯊꯤ ꯍꯥꯏꯕ? ꯊꯤꯗꯦꯀꯣ, ꯑꯁꯨꯛ ꯐꯖꯩꯁꯤꯕꯨ꯫" "ꯑꯦ, ꯑꯁꯦꯡꯕꯒꯤ ꯗꯗꯥ ꯐꯖꯕ꯭ꯔꯥ?" "ꯎꯝ, ꯐꯖꯩꯌꯦ꯫ ꯑꯗꯣ ꯅꯪꯒꯤ ꯃꯤꯡꯁꯦ ꯑꯦꯟꯖꯦꯂꯥ ꯍꯥꯏꯕꯅꯤꯀꯣ?" "ꯍꯣꯏ, ꯃꯥꯅꯦ꯫ ꯀꯩꯒꯤꯅꯣ ꯅꯍꯧꯅꯅ ꯍꯧꯖꯤꯛ ꯑꯃꯨꯛ ꯍꯪꯂꯛꯏꯁꯤꯕꯣ?" "ꯁꯨꯝ ꯍꯪꯕꯅꯤ꯫ ꯑꯗꯣ ꯅꯪ ꯀ꯭ꯂꯥꯁ ꯀꯌꯥ ꯀꯥꯔꯤꯅꯣ?" "ꯍꯟꯗꯛ 12 ꯊꯥꯔꯤꯅꯤ꯫" ꯇꯟꯖꯥ ꯑꯗꯨꯗ ꯂꯥꯞꯅ ꯃꯥꯒ ꯀꯣꯏꯅꯕ ꯅꯨꯄꯥ ꯑꯃ ꯃꯈꯣꯏꯒꯤ ꯐꯦꯃꯤꯂꯤꯒ ꯀꯣꯏꯕ ꯂꯥꯛꯄ ꯑꯗꯨ ꯂꯥꯞꯅ ꯎꯔꯦ꯫ ꯀꯔꯤꯒꯨꯝꯕ ꯎꯈ꯭ꯔꯗꯤ ꯍꯥꯏꯅ ꯈꯟꯕꯗꯒꯤ ꯑꯦꯟꯖꯦꯂꯥꯅ, "ꯗꯗꯥ, ꯅꯨꯃꯤꯠꯁꯨ ꯇꯥꯗꯣꯔꯦ, ꯆꯠꯂꯁꯤꯔꯥ? ꯏꯃꯥ ꯍꯣꯏꯅ ꯊꯦꯡꯅ ꯍꯟꯖꯤꯜꯂꯗꯤ ꯆꯩꯔꯛꯇꯧ ꯃꯥꯜꯂꯦ, ꯑꯗꯨꯒꯤꯅꯦ꯫ ꯌꯥꯏꯗꯅ ꯗꯗꯥ?" "ꯌꯥꯏꯌꯦ, ꯂꯥꯛꯑꯣ ꯆꯠꯂꯁꯦ꯫" ꯁꯥꯟꯒ ꯑꯦꯟꯖꯦꯂꯥꯒꯁꯨ ꯃꯐꯝ ꯑꯗꯨꯗꯒꯤ ꯃꯈꯣꯡꯅ ꯇꯞꯂꯤ ꯇꯞꯂꯤ ꯂꯥꯛꯂꯤ꯫ ꯑꯃꯨꯛꯁꯨ ꯅꯨꯄꯥ ꯑꯗꯨꯅ ꯎꯈꯤꯅꯤ ꯈꯟꯗꯨꯅ, "ꯗꯥ, ꯑꯩ ꯎꯔꯨꯝꯂꯣꯝꯗ ꯊꯝꯒꯦ, ꯅꯨꯡꯁꯥꯁꯦ ꯌꯥꯝꯅ ꯁꯥꯏꯌꯦ꯫" "ꯍꯣꯏ, ꯑꯩ ꯈꯟꯕꯤꯌꯨꯔꯥ?" "ꯌꯥꯔꯅꯤꯗ ꯗꯗꯥ꯫" ꯁꯥꯟꯅ ꯅꯨꯡꯁꯥꯗ ꯆꯠꯂꯤ, ꯑꯗꯨꯒ ꯑꯦꯟꯖꯦꯂꯥꯅ ꯎꯔꯨꯝꯗ ꯆꯠꯂꯤ꯫ ꯅꯠꯇ꯭ꯔꯗꯤ ꯃꯥꯒ ꯀꯣꯏꯅꯕ ꯅꯨꯄꯥ ꯑꯗꯨ ꯎꯈ꯭ꯔꯅꯤ ꯈꯟꯗꯨꯅ ꯆꯠꯂꯤꯕꯅꯤ꯫ ꯑꯁꯨꯝꯅ ꯇꯞꯂꯤ ꯇꯞꯂꯤ ꯃꯈꯣꯡꯅ ꯂꯥꯛꯇꯨꯅ ꯒꯥꯔꯤ ꯄꯥꯔꯛ ꯇꯧꯔꯤꯕ ꯃꯐꯝ ꯑꯗꯨꯗ ꯂꯥꯛꯂꯗꯨꯅ ꯒꯥꯔꯤ ꯏꯟꯊꯣꯛꯂꯒ ꯍꯜꯂꯛꯏ꯫ ꯑꯦꯟꯖꯦꯂꯥ ꯒꯥꯔꯗꯦꯟ ꯑꯗꯨ ꯍꯦꯛ ꯂꯥꯟꯊꯣꯛꯂꯛꯄꯗ ꯁꯣꯔ ꯑꯃ ꯁꯥꯡꯅ ꯍꯣꯟꯗꯣꯛꯏ꯫ ꯋꯥꯈꯜꯗ, "ꯑꯁ, ꯍꯧꯖꯤꯛꯀꯤꯗꯨꯕꯨ ꯎꯔꯝꯒꯗ꯭ꯔꯅꯦ? ꯎꯔꯝꯃꯗꯤ ꯍꯣꯔꯦꯟꯗꯤ ꯈꯣꯟꯊꯤ ꯁꯣꯏꯗꯅ ꯆꯥꯕ ꯇꯥꯔꯦ꯫ ꯍꯦꯔꯥ, ꯀꯩꯗꯧꯖꯔꯨꯅꯤꯒꯦ? ꯎꯔꯁꯨ ꯑꯩꯈꯣꯏ ꯀꯀꯥꯅꯦ ꯍꯥꯏꯔꯒ ꯂꯣꯏꯔꯦ꯫ ꯄꯥꯎꯈꯨꯝ ꯋꯥꯠꯍꯟꯕ ꯌꯥꯗꯦ꯫" ꯁꯥꯟꯅ, "ꯀꯩꯗꯧꯔꯒꯦ? ꯇꯨꯃꯤꯟꯅ ꯁꯨꯝ ꯂꯩꯔꯗꯤ?" "ꯀꯩꯁꯨ ꯇꯧꯗꯦꯗ꯫ ꯏꯁ, ꯅꯨꯡꯁꯥ ꯈꯨꯁꯥꯁꯤꯗꯤ꯫ ꯌꯥꯝ ꯁꯥꯗ꯭ꯔꯣ ꯗꯗꯥ?" "ꯍꯣꯏ, ꯁꯥꯏꯌꯦ꯫" "ꯍꯣꯏ, ꯑꯗꯣ ꯃꯊꯪꯗꯗꯤ ꯒꯥꯔꯤ ꯑꯆꯧꯕ ꯑꯣꯏꯅ ꯄꯨꯔꯛꯑꯣ, ꯁꯤꯗꯣꯔꯦ ꯑꯩ꯫" "ꯒꯥꯔꯤ ꯃꯆꯥꯅ ꯍꯦꯟꯅ ꯅꯨꯡꯉꯥꯏꯇ꯭ꯔꯣ?" "ꯑꯦ, ꯅꯨꯡꯉꯥꯏꯇꯦ ꯆꯣ꯫ ꯗꯗꯥ, ꯅꯪ ꯂꯤꯛꯃꯟꯈ꯭ꯔꯦꯀꯣ꯫ ꯅꯣꯡ ꯆꯨꯔꯛꯂꯗꯤ ꯐꯖꯅꯤꯕ꯫" "ꯅꯣꯡ ꯆꯨꯔꯒꯅ ꯔꯦꯟꯀꯣꯠ ꯑꯃ ꯂꯤꯠꯂꯒ ꯂꯣꯏꯔꯦ꯫ ꯑꯗꯣ ꯅꯪ ꯀꯥꯏꯗ ꯂꯩꯍꯧꯒꯦꯕ?" "ꯑꯩꯈꯣꯏ ꯊꯣꯡꯒꯥꯜꯗ ꯑꯗꯨꯝ ꯊꯝꯕꯤꯔꯝꯃꯣ꯫" "ꯅꯣꯏ ꯂꯩꯀꯥꯏꯒꯤ ꯃꯤ ꯎꯔꯒ ꯑꯩ ꯑꯃꯨꯛ ꯅꯦꯠꯄꯤꯗꯅ꯫" "ꯏꯁ, ꯅꯦꯠꯂꯣꯏ, ꯅꯦꯠꯂꯣꯏ꯫ ꯀꯩꯗꯧꯕꯒꯤ ꯅꯦꯠꯇꯣꯏꯅꯣ?" ꯃꯈꯣꯏ ꯑꯅꯤ ꯑꯁꯨꯝꯅ ꯋꯥꯔꯤ ꯁꯥꯟꯅꯅ ꯂꯥꯛꯄꯅ ꯑꯦꯟꯖꯦꯂꯥ ꯍꯣꯏꯒꯤ ꯊꯣꯡꯒꯥꯜ ꯌꯧꯁꯤꯜꯂꯛꯇꯨꯅ ꯑꯦꯟꯖꯦꯂꯥꯕꯨ ꯊꯤꯟꯕꯤꯔꯝꯂꯒ ꯁꯥꯟꯁꯨ ꯆꯠꯈ꯭ꯔꯦ꯫ ꯁꯥꯟꯅ ꯆꯠꯈ꯭ꯔꯕꯗ ꯑꯦꯟꯖꯦꯂꯥ ꯁꯣꯔ ꯑꯁꯥꯡꯕ ꯑꯃ ꯍꯣꯜꯂꯗꯨꯅ ꯃꯌꯨꯝꯂꯣꯝꯗ ꯆꯪꯁꯤꯜꯂꯛꯏ꯫ ꯃꯥꯒꯤ ꯐꯣꯟꯗ ꯔꯤꯡ ꯑꯃ ꯂꯥꯛꯂꯤ꯫ ꯕꯦꯒꯇꯒꯤ ꯐꯣꯟ ꯑꯗꯨ ꯂꯧꯊꯣꯛꯇꯨꯅ ꯀꯅꯥꯒꯤꯅꯣ ꯌꯦꯡꯂꯨꯕꯗ ꯍꯧꯖꯤꯛꯀꯤ ꯒꯥꯔꯗꯦꯟꯗ ꯊꯦꯡꯅꯔꯛꯄ ꯃꯥꯒ ꯀꯣꯏꯅꯕ ꯅꯨꯄꯥ ꯑꯗꯨ ꯑꯣꯏꯔꯝꯃꯤ꯫ ꯋꯥꯈꯜ ꯉꯥꯏꯍꯥꯛ ꯈꯜꯂꯒ ꯐꯣꯟ ꯑꯗꯨ ꯇꯞꯅ ꯄꯥꯏꯈꯠꯂꯤ꯫ "ꯍꯜꯂꯣ꯫" "ꯅꯪ ꯀꯥꯏꯗ ꯂꯩꯒꯦ?" "ꯌꯨꯝꯗ ꯂꯩꯌꯦ꯫ ꯀꯩ ꯍꯥꯏꯒꯦ?" "ꯅꯪ ꯀꯥꯏꯗ ꯆꯠꯂꯨꯏ ꯉꯁꯤꯒꯤ?" "ꯑꯩꯈꯣꯏ ꯏꯆꯦ ꯍꯣꯏꯗ ꯆꯠꯂꯨꯕꯅꯦ, ꯍꯜꯂꯛꯇ ꯉꯥꯏꯔꯤꯌꯦ꯫ ꯀꯔꯤ ꯇꯧꯔꯒꯦ?" "ꯒꯥꯔꯗꯦꯟꯗ ꯅꯪ ꯃꯥꯟꯕ ꯑꯃ ꯎꯕ, ꯑꯗꯨꯒꯤꯅꯤ꯫" "ꯍꯥ?" "ꯀꯩꯗꯧꯔꯦ?" "ꯀꯩꯁꯨ ꯅꯠꯇꯦꯕ꯫ ꯑꯩꯅ ꯍꯥꯏꯕꯗꯤ ꯅꯪ ꯀꯥꯏꯗ ꯂꯩꯒꯦ ꯍꯥꯏꯕ?" "ꯑꯩꯕꯨꯗꯤ ꯏꯀꯣ ꯄꯥꯔꯛꯇ ꯂꯩ꯫ ꯍꯧꯖꯤꯛꯅꯦ, ꯅꯪ ꯃꯥꯟꯕ ꯑꯃ ꯊꯨꯅ ꯆꯠꯈꯤꯕ꯫ ꯑꯩꯁꯨ ꯃꯃꯥ ꯍꯣꯏ ꯌꯥꯎꯔꯛꯄꯗꯨꯗ ꯇꯥꯟꯅꯔꯨꯗ꯭ꯔꯕ꯫" "ꯀꯩꯅꯣꯕ ꯅꯪ ꯈꯜꯂꯤꯁꯦ? ꯅꯨꯄꯤ ꯎꯕ ꯈꯨꯗꯤꯡꯒꯤ ꯑꯩꯅꯦ ꯈꯜꯂꯗꯤ ꯌꯥꯔꯣꯏꯌꯦ꯫ ꯅꯨꯄꯤꯒꯤ ꯃꯅꯤꯡꯗꯒ ꯑꯃꯨꯛ ꯇꯥꯟꯅ ꯂꯩꯔꯝꯗꯅꯀꯣ꯫" "ꯍꯣ, ꯅꯪ ꯌꯥꯝꯅ ꯃꯥꯟꯕ, ꯑꯗꯨꯒꯤꯅꯤ꯫" "ꯑꯩ ꯃꯥꯜꯂꯒ ꯀꯩꯗꯧꯔꯒꯦ? ꯑꯩꯗꯤ ꯑꯣꯏꯗ꯭ꯔꯕ ꯅꯠꯇ꯭ꯔꯣ? ꯌꯥꯔꯦ ꯀꯩꯅꯣ ꯑꯗꯨꯗꯤ꯫ ꯑꯩꯁꯦ ꯅꯨꯄꯥ ꯌꯥꯝꯅ ꯀꯣꯏꯕꯩ ꯃꯑꯣꯡꯗ ꯅꯪ ꯈꯛꯇꯅꯤ ꯏꯕꯨꯡꯉꯣ꯫" "ꯍꯣꯏꯁꯦ, ꯅꯪꯕꯨ ꯀꯩꯗꯧꯔꯤꯒꯦ?" "ꯑꯩꯕꯨꯔꯣ? ꯆꯦꯍꯣꯏꯗꯒꯤ ꯍꯜꯂꯛꯇ ꯉꯥꯏꯔꯤꯌꯦ꯫ ꯑꯗꯣ ꯌꯨꯝ ꯌꯧꯔꯦ꯫ ꯏꯃꯥ ꯍꯣꯏ ꯂꯩꯌꯦ꯫ ꯋꯥꯔꯤ ꯁꯥꯟꯅꯕ ꯅꯨꯡꯉꯥꯏꯇꯦ꯫ ꯀꯣꯟꯅ ꯇꯧꯔꯛꯀꯦꯀꯣ꯫ ꯋꯥꯕꯅ ꯁꯤꯔꯦ꯫" "ꯍꯣꯏ, ꯍꯣꯏ꯫" ꯐꯣꯟ ꯀꯛꯂꯗꯨꯅ ꯑꯦꯟꯖꯦꯂꯥ ꯃꯌꯨꯝꯂꯣꯝꯗ ꯆꯪꯁꯤꯜꯂꯛꯏ꯫ ꯃꯥꯡꯒꯣꯟꯗ ꯃꯃꯥ ꯇꯣꯝꯕꯤꯆꯥ ꯑꯃꯗꯤ ꯃꯆꯦ ꯗꯣꯂꯤꯒ ꯊꯥꯖꯒꯁꯨ ꯋꯥꯔꯤ ꯁꯥꯔꯒ ꯂꯩꯔꯝꯃꯤ꯫ ꯑꯦꯟꯖꯦꯂꯥ ꯎꯕꯗ ꯍꯔꯥꯎꯅ ꯗꯣꯂꯤꯅ ꯀꯧꯔꯛꯏ꯫ "ꯕꯦꯝꯃ, ꯅꯪ ꯍꯜꯂꯛꯑꯕꯣ?" "ꯍꯣꯏ꯫" "ꯅꯨꯄꯥꯗꯨꯕꯨ ꯀꯃꯥꯏ ꯀꯃꯥꯏ ꯇꯧꯒꯦ?" "ꯑꯁ, ꯏꯆꯦ, ꯀꯀꯥꯅꯤꯗ ꯄꯨꯔꯥ꯫" "ꯍꯩꯃꯥ, ꯀꯀꯥ ꯑꯣꯏꯔꯁꯨ ꯀꯩꯗꯧꯔꯒꯦ? ꯑꯩꯅ ꯍꯥꯏꯗꯤ ꯃꯁꯛ ꯃꯇꯧꯒꯗꯤ ꯐꯖꯕ꯭ꯔꯣ?" "ꯃꯁꯛꯀꯗꯤ ꯄꯨꯔꯥ ꯅꯥꯞꯄꯦ, ꯏꯇꯩ ꯑꯅꯤꯗꯒꯤ ꯍꯦꯟꯅ ꯐꯖꯩꯌꯦ꯫" "ꯃꯁꯛꯇꯨ ꯌꯦꯡꯅꯤꯡꯈ꯭ꯔꯦꯗ꯫ ꯏꯃꯥꯅ ꯍꯥꯏꯕ ꯃꯁꯛꯇꯤ ꯂꯥꯏ ꯃꯆꯥ ꯃꯥꯜꯂꯦꯌꯦ꯫" ꯑꯗꯣ ꯌꯥꯝ ꯄꯪꯕꯁꯨ ꯃꯥꯜꯂꯦ, ꯋꯥꯔꯤ ꯁꯥꯟꯅꯕꯗ ꯄꯨꯔꯥ ꯑꯣꯜ ꯁ꯭ꯇꯣꯛꯅꯤ꯫" "ꯍꯣ, ꯑꯣꯜ ꯁ꯭ꯇꯣꯛ ꯑꯣꯏꯔꯁꯨ ꯊꯕꯛ ꯇꯧꯔꯦ, ꯂꯣꯏꯔꯦ ꯋꯥꯁꯤꯗ꯫" "ꯆꯦ, ꯑꯩꯅ ꯀꯣꯏꯔꯤ ꯅꯨꯄꯥ ꯃꯌꯥꯝꯁꯤꯗꯒꯤ ꯍꯅꯨꯕꯗꯨꯅ ꯍꯦꯟꯅ ꯅꯩ ꯂꯩꯔꯝꯃꯤ꯫ ꯑꯩ ꯍꯅꯨꯕꯗꯨꯗ ꯌꯨꯝ ꯄꯥꯅꯤꯀꯣ, ꯃꯔꯜ ꯃꯊꯨꯝꯁꯨ ꯌꯥꯝ ꯂꯩ꯫ ꯑꯗꯣ ꯈꯔꯗꯤ ꯂꯤꯛꯄ ꯃꯥꯜꯂꯤ꯫" "ꯅꯪꯗꯤ ꯀꯃꯥꯏꯅ ꯈꯪꯉꯤꯕ?" "ꯒꯥꯔꯤ ꯑꯆꯧꯕ ꯄꯨꯔꯛꯇꯦ, ꯒꯥꯔꯤ ꯃꯆꯥ ꯑꯄꯠꯄ ꯑꯃꯗ ꯄꯨꯔꯛꯏ꯫" "ꯍꯣꯏꯁꯦ, ꯑꯗꯨꯗ ꯍꯦꯟꯅ ꯈꯜꯂꯨꯅꯨ꯫ ꯅꯨꯄꯥꯗꯨꯗ ꯂꯩꯔꯗꯤ ꯏꯃꯥꯅ ꯐꯅꯕ ꯂꯣꯏꯅ ꯁꯤꯟꯅꯤ꯫ ꯆꯠꯂꯣ, ꯆꯠꯂꯣ, ꯄꯣꯊꯥꯖꯔꯨꯔꯣ, ꯋꯥꯔꯝꯃꯅꯤ꯫" "ꯍꯣꯏ, ꯏꯃꯥ꯫" ꯃꯁꯤ ꯍꯥꯏꯗꯨꯅ ꯑꯦꯟꯖꯦꯂꯥꯁꯨ ꯏꯃꯨꯡꯗ ꯆꯪꯈ꯭ꯔꯦ꯫ ꯀꯥ ꯍꯦꯛ ꯌꯧꯕꯒ ꯃꯃꯥꯟꯅꯕꯤꯒꯤ ꯒ꯭ꯔꯨꯞ ꯑꯗꯨꯗ ꯃꯦꯁꯦꯖ ꯊꯥꯖꯤꯜꯂꯤ꯫ "ꯀꯀꯥꯒ ꯗꯦꯠ ꯆꯠꯂꯨꯕ ꯍꯜꯂꯛꯑꯦꯍꯦ ꯑꯩ꯫" "ꯅꯨꯡꯉꯥꯏꯕ꯭ꯔꯣ ꯗꯦꯠꯇꯨꯕꯣ?" "ꯅꯨꯡꯉꯥꯏꯌꯦ꯫" "ꯌꯥꯝ ꯉꯟꯅ ꯗꯦꯠ ꯍꯜꯂꯛꯏꯗ꯫" "ꯍꯣꯏ, ꯑꯩꯒꯤ ꯁꯣꯏꯅꯥꯎ ꯅꯨꯄꯥꯗꯣ ꯃꯐꯝ ꯑꯗꯨꯗ ꯂꯥꯛꯁꯤꯟꯗꯅ ꯃꯥ ꯎꯗꯅꯕ ꯆꯦꯜꯂꯛꯏ꯫ ꯑꯗꯨꯒ ꯌꯨꯝ ꯌꯧꯕꯒ ꯅꯪ ꯂꯥꯛꯑꯝꯕ꯭ꯔꯥꯅ ꯍꯪꯂꯛꯏꯅꯦꯃꯤ꯫" "ꯅꯪꯗꯤ ꯑꯗꯨꯗ ꯀꯔꯤ ꯈꯨꯝꯃꯦ?" "ꯂꯥꯛꯇꯦ ꯍꯥꯏꯖꯤꯟꯗ꯭ꯔꯗꯤ ꯀꯩꯅꯣꯅꯦ꯫" "ꯄꯥꯎꯈꯨꯝꯗꯤ ꯅꯪꯁꯨ ꯌꯥꯏꯅꯦ꯫" "ꯄꯥꯎꯈꯨꯝ ꯈꯨꯝꯕ ꯍꯩꯇ꯭ꯔꯗꯤ ꯑꯩꯅ ꯀꯣꯏꯔꯤ ꯅꯨꯄꯥ ꯃꯌꯥꯝꯁꯦ ꯀꯣꯏꯈꯤꯗ꯭ꯔꯣ?" "ꯐꯔꯦꯁꯦ, ꯑꯗꯨ ꯂꯥꯏꯔꯤ, ꯅꯣꯏ ꯀꯀꯥꯒꯤ ꯐꯣꯇꯣ ꯌꯦꯡꯒꯦꯗꯅ꯫" "ꯊꯥꯔꯛꯀꯦ, ꯉꯥꯏꯈꯣꯀꯣ꯫" ꯄꯥꯎ ꯈꯨꯗꯤꯡꯃꯛ ꯃꯃꯥꯟꯅꯕꯤꯁꯤꯡꯗ ꯇꯝꯂꯒ ꯑꯦꯟꯖꯦꯂꯥꯁꯨ ꯅꯣꯛꯂꯤ꯫ ꯇꯣꯝꯕꯤꯆꯥ ꯍꯣꯏꯁꯨ ꯍꯔꯥꯎꯅ ꯋꯥꯔꯤ ꯁꯥꯟꯅꯔꯤ꯫ ꯂꯩꯃꯒ ꯂꯩꯔꯤꯛꯀꯁꯨ ꯃꯄꯥꯝꯗ ꯂꯥꯛꯇꯨꯅ ꯋꯥꯔꯤ ꯁꯥꯟꯅꯔꯤ꯫ ꯂꯦꯟꯁꯨ ꯂꯩꯔꯤ ꯍꯦꯟꯕꯤꯒ꯫ ꯂꯩꯃꯅ, "ꯑꯩꯈꯣꯏ ꯁꯥꯔꯅ ꯅꯨꯄꯤꯗꯣ ꯄꯥꯝꯗ꯭ꯔꯗꯤ ꯀꯃꯥꯏꯅ ꯇꯧꯗꯣꯏꯅꯣ ꯃꯤ?" ꯂꯩꯔꯤꯛꯅ ꯑꯃꯨꯛ ꯈꯨꯝꯂꯛꯏ, "ꯑꯁ, ꯏꯆꯦ, ꯄꯥꯝꯃꯤꯅꯤ, ꯄꯥꯝꯃꯤꯅꯤ꯫ ꯀꯩꯗꯧꯕꯒꯤ ꯄꯥꯝꯃꯣꯏꯗꯣꯏꯅꯣ? ꯂꯦꯟ, ꯃꯥꯕꯨ ꯀꯔꯤ ꯀꯔꯤ ꯐꯤꯔꯣꯜ ꯁꯦꯠꯈꯤꯒꯦ ꯃꯤ?" "ꯕꯣꯕꯣꯅ ꯐꯨꯔꯤꯠ ꯑꯃ ꯄꯤꯔꯝꯃꯤ, ꯑꯗꯨꯗꯣ ꯑꯩꯅ ꯂꯤꯠꯍꯟꯈꯤꯕꯅꯤ꯫ ꯒꯥꯔꯤ ꯐꯥꯎꯕ ꯕꯣꯕꯣꯅ ꯄꯤꯔꯝꯃꯦ ꯍꯥꯏꯕꯅꯤ꯫" "ꯐꯔꯦ, ꯐꯔꯦ, ꯑꯗꯨꯗꯤ꯫ ꯑꯩꯗꯤꯅꯦ, ꯑꯣꯟꯊꯣꯛꯅꯁꯨ ꯄꯥꯈꯠꯂꯤꯗꯀꯣ꯫ ꯑꯩꯈꯣꯏ ꯏꯕꯨꯡꯉꯣꯅ ꯄꯥꯝꯂꯗꯤ ꯊꯨꯅ ꯍꯣꯡꯅꯕ ꯇꯧꯔꯁꯦ ꯑꯗꯨꯝ꯫" "ꯑꯗꯣ ꯃꯥꯡꯒꯣꯟ ꯀꯥꯕꯅꯗꯤ ꯐꯒꯗ꯭ꯔꯅ ꯈꯜꯂꯤꯅꯦ ꯑꯩꯗꯤ꯫" ꯃꯃꯥꯅꯗꯤ ꯃꯁꯥꯅꯕꯨ ꯌꯥꯔꯕꯗꯤ ꯑꯗꯨꯝ ꯆꯦꯟꯈ꯭ꯔꯁꯨ ꯌꯥꯏ ꯍꯥꯏꯔꯛꯂꯕꯅꯤ꯫ ꯍꯦꯟꯕꯤꯁꯨ ꯆꯥ ꯂꯣꯜꯂꯒ ꯄꯨꯊꯣꯔꯛꯏ꯫ ꯃꯈꯥꯗ ꯇꯞꯅ ꯊꯝꯗꯨꯅ ꯂꯩꯃꯒ ꯂꯩꯔꯤꯛꯀꯗ ꯄꯤꯔꯤ꯫ "ꯏꯆꯦ, ꯆꯥꯁꯤꯗ ꯂꯩꯔꯦ꯫" "ꯊꯝꯃꯣ, ꯊꯝꯃꯣ꯫" ꯂꯦꯟꯗꯁꯨ ꯑꯃꯨꯛ ꯄꯤꯔꯤ꯫ ꯃꯈꯣꯏ ꯋꯥꯔꯤ ꯁꯥꯟꯅꯔꯤꯉꯩꯗ ꯁꯥꯟꯁꯨ ꯒꯥꯔꯤ ꯊꯧꯁꯤꯜꯂꯛꯏ꯫ ꯁꯥꯟ ꯂꯥꯛꯄꯗ ꯃꯈꯣꯏ ꯄꯨꯟꯅ ꯁꯥꯟꯗ ꯌꯦꯡꯂꯛꯏ꯫ ꯁꯥꯟꯁꯨ ꯁꯪꯒꯣꯏꯗ ꯒꯥꯔꯤ ꯊꯧꯖꯤꯜꯂꯝꯂꯒ ꯃꯥꯡꯒꯣꯟꯗ ꯀꯥꯔꯛꯏ꯫ ꯍꯦꯟꯕꯤꯅ ꯃꯣꯔꯥ ꯑꯃ ꯄꯤꯔꯗꯨꯅ ꯁꯥꯟꯁꯨ ꯐꯝꯍꯜꯂꯤ꯫ ꯍꯦꯟꯕꯤ ꯁꯥꯟꯒꯤ ꯆꯥ ꯂꯧꯕ ꯆꯥꯛꯈꯨꯝꯗ ꯆꯪꯈꯤ꯫ ꯁꯥꯟ ꯍꯦꯛ ꯐꯝꯊꯔꯛꯄꯒ ꯃꯆꯦ ꯂꯩꯃꯅ, "ꯕꯨꯡꯉꯣ, ꯅꯨꯄꯤ ꯃꯆꯥꯗꯣ ꯀꯝꯗꯧꯏ?" ꯁꯥꯟ ꯁꯣꯔ ꯁꯥꯡꯅ ꯍꯣꯜꯂꯗꯨꯅ, "ꯑꯁ, ꯏꯆꯦ, ꯉꯥꯏꯍꯥꯛꯇ ꯐꯝꯈꯤꯒꯦ, ꯀꯩꯗꯧꯔꯒꯦ?" "ꯐꯝꯃꯨꯅꯦ, ꯐꯝꯃꯨꯅꯦ꯫ ꯃꯁꯛꯇꯨꯕꯨ ꯀꯃꯥꯏꯅ ꯇꯧꯒꯦ? ꯐꯖꯕ꯭ꯔꯣ?" "ꯃꯁꯛꯄꯨꯗꯤ ꯑꯗꯨꯝ ꯐꯖꯩ, ꯏꯆꯦ꯫ ꯑꯉꯥꯡ ꯃꯆꯥꯅꯤꯅ ꯋꯥꯗꯤ ꯉꯥꯡꯉꯤ꯫" "ꯀꯩꯀꯩꯗꯤ ꯋꯥꯔꯤ ꯁꯥꯔꯛꯂꯕ?" "ꯈꯪꯗꯦ, ꯄꯪꯁꯥꯟꯗ ꯁꯥꯟꯅꯩ꯫ ꯀꯣꯛꯀ ꯉꯥꯎꯏ, ꯀꯔꯤ ꯋꯥꯔꯤ ꯁꯥꯗꯣꯏꯅꯣ ꯈꯟꯕꯗ꯫" "ꯕꯨꯡꯉꯣ, ꯄꯥꯝꯗꯤ ꯄꯥꯝꯂꯕꯣ ꯅꯪꯕꯣ?" ꯁꯥꯟ ꯏꯀꯥꯏꯅ ꯃꯔꯨ ꯂꯨꯛꯊꯈꯤ, ꯃꯥꯏꯊꯣꯡ ꯑꯗꯨꯁꯨ ꯅꯣꯛꯐꯦꯠ ꯇꯧꯖꯔꯤ꯫ "ꯄꯥꯝꯗꯤ ꯄꯥꯝꯂꯕꯣꯏꯔꯦ ꯏꯇꯥꯎꯁꯦ꯫ ꯑꯗꯨ ꯏꯇꯥꯎ, ꯃꯊꯪꯗꯗꯤ ꯀꯣꯛ ꯆꯦꯜꯂꯨ꯫ ꯀꯨꯏꯅ ꯂꯩꯕꯁꯦ ꯑꯉꯥꯡꯅꯤꯅ ꯋꯥꯈꯜ ꯐꯥꯊꯕ ꯉꯝꯗ꯭ꯔꯗꯤ ꯋꯥꯅꯤ꯫ ꯑꯗꯨꯒ ꯅꯪꯒꯤꯁꯨ ꯈꯜꯂꯨ꯫" "ꯍꯣꯏ ꯏꯇꯥꯎ ꯁꯛ ꯐꯖꯕ, ꯃꯑꯣꯡ ꯌꯦꯡꯂꯁꯦ꯫" ꯁꯣꯝꯗꯅ ꯕꯣꯕꯣꯒ ꯑꯕꯦꯒ ꯂꯣꯟ ꯂꯧꯒꯗꯕ ꯃꯤ ꯑꯗꯨꯒ ꯎꯅꯔꯒ ꯊꯕꯛ ꯃꯐꯝꯗ ꯑꯃꯨꯛ ꯍꯜꯂꯛꯏ꯫ ꯕꯣꯕꯣꯅ, "ꯍꯧꯖꯤꯛꯀꯤ ꯅꯨꯄꯥꯗꯨꯒꯤ ꯃꯆꯥꯅꯨꯄꯥꯗꯣ ꯑꯩꯅ ꯐꯨꯅꯤꯡꯕꯁꯤꯗꯤ꯫" "ꯑꯦ, ꯅꯪꯗꯤ ꯀꯔꯤꯒꯤ ꯐꯨꯅꯤꯡꯂꯤꯕ?" "ꯃꯃꯤꯠꯇꯣ ꯉꯥꯎꯔꯛꯑꯕ, ꯏ ꯀꯥꯗꯅ ꯐꯨꯒꯦꯅ ꯇꯧꯕꯅꯤ, ꯑꯗꯨꯕꯨ ꯐꯨꯕꯤꯗ꯭ꯔꯕꯅꯤ, ꯅꯨꯡꯉꯥꯏꯇꯦꯅ꯫" "ꯏꯁ, ꯃꯤ ꯆꯨꯝꯅ ꯑꯩꯅ ꯍꯥꯏꯕ ꯋꯥꯗꯣ ꯇꯥꯖꯕ ꯑꯣꯏꯔꯝꯅꯤ꯫" "ꯍꯣ, ꯑꯗꯨ ꯌꯥꯗꯦ, ꯅꯪꯁꯨꯅꯤ, ꯋꯥ ꯉꯥꯡꯕꯗ ꯅꯣꯛꯐꯦꯠ ꯅꯣꯛꯐꯦꯠꯀ ꯇꯧꯔꯗꯅ ꯈꯨꯅꯤꯡꯁꯤꯅ ꯍꯦꯛ ꯊꯤꯅꯤꯡꯉꯛꯄ꯫" "ꯀꯩꯅꯣ, ꯋꯥ ꯍꯥꯏꯕꯗꯕꯨ ꯅꯣꯛꯐꯦꯠ ꯇꯧꯗ꯭ꯔꯒꯗꯤ ꯁꯥꯎꯔꯒ ꯍꯥꯏꯌꯣ ꯍꯥꯏꯔꯣ? ꯀꯩꯅꯣꯅꯦ? ꯑꯗꯨꯛ ꯌꯥꯝꯅ ꯈꯃꯟꯒ ꯆꯥꯎꯁꯤꯜꯂꯛꯏꯗꯨꯕꯨ ꯀꯩꯒꯤꯅꯣ?" "ꯀꯅꯥꯅ ꯅꯁꯛꯇꯣ ꯑꯗꯥꯏꯅ ꯐꯖꯧ ꯍꯥꯏꯈꯤꯕ? ꯁꯛ ꯐꯖꯔꯤ ꯃꯊꯛꯇ ꯃꯦꯀꯞ ꯈꯔ ꯇꯧꯁꯤꯟꯕꯗꯨꯗꯗꯤ ꯑꯃꯨꯛꯀ ꯍꯦꯟꯅ ꯐꯖꯔꯦ꯫ ꯑꯗꯨꯗ ꯅꯨꯄꯥꯗꯨꯅ ꯐꯖꯕꯗꯨꯗ ꯅꯪꯉꯣꯟꯗ ꯌꯦꯡꯁꯤꯜꯂꯦ꯫ ꯑꯗꯨꯗꯗꯤ ꯑꯩꯁꯨ ꯁꯥꯎꯅꯤꯡ ꯇꯥꯕ꯫ ꯅꯪꯁꯨ ꯑꯩꯉꯣꯟꯗ ꯅꯨꯄꯤ ꯑꯃꯅꯒ ꯀꯧꯔꯛꯂꯗꯤ ꯁꯥꯎꯕꯤ, ꯏꯁꯧ ꯂꯥꯡꯕꯤ ꯇꯧꯔꯤꯗꯨꯅꯤ꯫" "ꯏꯁ, ꯍꯥꯌꯣ, ꯌꯥꯝ ꯅꯣꯛꯅꯤꯡꯉꯦ ꯑꯩꯗꯤ꯫" "ꯁꯤꯗꯒꯤꯗꯤ ꯅꯪꯁꯨ ꯑꯩꯈꯣꯏꯗ ꯂꯩꯕꯒꯤ ꯇꯥꯟꯖꯥ ꯐꯪꯗꯣꯔꯕꯅꯤ꯫ ꯊꯥꯕꯜꯒꯗꯣ ꯄꯦꯟꯈꯩ ꯆꯣꯡꯍꯧꯔꯣꯍꯦ꯫" "ꯑꯦ, ꯅꯪꯕꯨ ꯅꯣꯏ ꯇꯥꯃꯣ ꯌꯨꯝ ꯄꯥꯟꯗ꯭ꯔꯤ ꯐꯥꯎꯗꯤ ꯅꯨꯄꯤ ꯄꯨꯁꯤꯜꯂꯣꯏ ꯍꯥꯏꯗꯥꯏꯅꯦ?" "ꯍꯣ, ꯑꯗꯨ ꯀꯨꯏꯔꯔꯣꯏꯌꯦ꯫" "ꯑꯦ, ꯀꯩꯅꯣ? ꯅꯣꯏ ꯇꯥꯃꯣꯗꯣ ꯅꯨꯄꯤ ꯀꯣꯏꯔꯕꯣ ꯍꯥꯏꯁꯦ?" "ꯑꯩꯈꯣꯏ ꯆꯦ ꯍꯣꯏꯅ ꯁꯤꯜꯂꯤꯕꯅꯤ꯫ ꯉꯁꯤ ꯗꯦꯠ ꯆꯠꯈꯤ꯫ ꯑꯩꯒꯤ ꯒꯥꯔꯤꯒꯗꯣ ꯄꯤꯔꯝꯕꯅꯤ꯫" "ꯑꯣ, ꯑꯗꯨꯗꯤ ꯁꯤꯅ ꯏꯇꯩ ꯁꯛ ꯐꯖꯕꯒꯤ ꯒꯥꯔꯤ ꯇꯥꯔꯦ?" "ꯃꯥꯅꯤ꯫" "ꯑꯗꯣ ꯅꯣꯏ ꯇꯥꯃꯣꯁꯦ ꯃꯁꯛꯇꯤ ꯐꯖꯩꯍꯦ꯫ ꯈꯔ ꯆꯍꯤ ꯌꯥꯝꯖꯩ ꯍꯥꯏꯕꯒꯤ ꯋꯥꯅꯤ꯫ ꯁꯛꯇꯤ ꯅꯥꯞ ꯅꯥꯞꯀ ꯂꯥꯎꯔꯒ ꯉꯥꯎꯏꯕꯨ꯫ ꯅꯣꯏ ꯇꯥꯃꯣꯗ ꯂꯩꯕ ꯅꯨꯄꯤꯗꯤ ꯂꯥꯏꯕꯛ ꯊꯤꯅ ꯐꯅꯤ ꯍꯥꯏꯁꯤꯅꯤ꯫ ꯑꯗꯨꯗꯒꯤꯗꯤ ꯈꯨꯅꯤꯡꯁꯤꯅ ꯊꯤꯜꯂꯛꯑꯗꯤ ꯐꯖꯅꯤ ꯑꯃꯨꯛꯀ ꯍꯦꯟꯅ꯫ ꯍꯩ ꯈꯃꯟꯖꯥꯎ, ꯏꯇꯩꯗꯨꯗ ꯑꯩꯅ ꯀꯃꯥꯏꯅ ꯉꯥꯎꯗꯣꯏꯅꯣ? ꯁꯣꯅꯣ, ꯁꯛ ꯐꯖꯕꯅ ꯆꯥꯕ ꯌꯥꯕ ꯅꯠꯇꯦꯀꯣ, ꯁꯨꯝ ꯋꯥꯅꯦꯅ ꯍꯥꯏꯔꯤꯅꯤ꯫ ꯁꯛ ꯐꯖꯗ꯭ꯔꯁꯨ ꯔꯥꯁꯤ ꯃꯇꯨꯝ ꯃꯇꯨꯝ ꯌꯥꯎꯕ ꯑꯩꯒꯤ ꯈꯃꯟꯖꯥꯎ ꯂꯩꯔꯤꯉꯩꯗ ꯑꯩ ꯀꯅꯥꯝꯇ ꯌꯦꯡꯁꯪꯗ꯭ꯔꯤ꯫ ꯇꯣ, ꯑꯗꯨꯃꯥꯏ ꯍꯥꯏꯌꯨꯕ꯫ ꯑꯗꯣ ꯑꯣꯐꯤꯁꯇ ꯍꯥꯏꯐꯦꯠꯇꯪ ꯌꯧꯁꯤꯜꯂꯨꯔꯒ ꯌꯨꯝꯗ ꯍꯜꯂꯁꯤꯀꯣ꯫ ꯌꯨꯝ ꯍꯟꯗ꯭ꯔꯤꯉꯩꯗ ꯑꯆꯥꯄꯣꯠ ꯆꯥꯔꯨꯁꯦ, ꯆꯥꯛ ꯂꯥꯝꯕꯗ ꯌꯥꯗ꯭ꯔꯦ꯫ ꯁꯣꯝꯗꯅ ꯁ꯭ꯇꯥꯟ ꯅꯨꯃꯤꯗꯥꯡ ꯋꯥꯏꯔꯝ ꯑꯣꯏꯁꯤꯜꯂꯛꯄ ꯑꯗꯨꯗ ꯃꯥꯅ ꯊꯕꯛ ꯆꯠꯇ꯭ꯔꯕꯅꯤꯅ ꯏꯃꯨꯡ ꯃꯅꯨꯡ ꯂꯣꯏꯁꯤꯜꯂꯤ꯫ ꯏꯃꯨꯡ ꯃꯅꯨꯡ ꯂꯣꯏꯁꯤꯜꯂꯒ ꯋꯥꯏ ꯇꯩꯅꯕꯗꯨꯅ ꯋꯥꯏ ꯇꯩꯊꯣꯛꯂꯒ ꯂꯥꯏ ꯙꯨꯞ ꯊꯥꯔꯤ꯫ ꯂꯣꯏꯔꯒ ꯆꯥꯛꯈꯨꯝꯗ ꯆꯪꯁꯤꯟꯗꯨꯅ ꯆꯥꯛ ꯊꯣꯡꯅꯕ ꯑꯦꯟꯁꯥꯡ ꯁꯦꯝꯂꯤ꯫ ꯕꯣꯕꯣꯁꯨ ꯊꯕꯛ ꯍꯜꯂꯛꯄꯗ ꯂꯥꯏ ꯙꯨꯞꯀ ꯊꯥꯔꯒ ꯂꯩꯔꯝꯕꯗꯨꯗ ꯍꯔꯥꯎꯖꯔꯤ, ꯃꯥꯒꯤ ꯊꯕꯛ ꯈꯔ ꯀꯣꯝꯂꯦ ꯍꯥꯏꯅ꯫ ꯙꯨꯞ ꯃꯅꯝꯁꯦ ꯑꯣꯟꯊꯣꯛꯅꯁꯨ ꯅꯨꯡꯁꯤꯈ꯭ꯔꯦꯗ, ꯂꯥꯏꯒ ꯆꯪꯗꯧ ꯃꯥꯜꯂꯤꯗ꯫ ꯕꯣꯕꯣꯁꯨ ꯋꯥ ꯉꯥꯡꯅ ꯉꯥꯡꯅ ꯏꯃꯨꯡꯗ ꯆꯪꯁꯤꯜꯂꯛꯇꯨꯅ ꯐꯤꯔꯣꯜ ꯍꯣꯡꯂꯗꯨꯅ ꯐ꯭ꯔꯦꯁ ꯑꯣꯏꯊꯣꯛꯂꯒ ꯆꯥꯛꯈꯨꯝꯗ ꯆꯪꯁꯤꯜꯂꯛꯏ꯫ ꯇꯥꯃꯣ, ꯀꯩ ꯌꯦꯟꯖꯥꯡ ꯁꯦꯝꯃꯤꯅꯣ? ꯀꯥꯡꯒꯧ ꯑꯃꯒ ꯏꯔꯣꯝꯕ ꯑꯃꯒ ꯊꯣꯡꯂꯁꯤ ꯉꯁꯤꯗꯤ꯫ ꯍꯣꯏ ꯇꯥꯃꯣ, ꯑꯩ ꯁꯦꯝꯕꯤꯔꯒꯦ꯫ ꯑꯗꯨꯒ ꯇꯥꯃꯣ, ꯉꯥ ꯑꯌꯥꯏꯕ ꯃꯇꯨꯝ ꯈꯔ ꯂꯩꯕꯅꯤ, ꯑꯗꯨꯅ ꯊꯥꯎꯗ ꯇꯥꯎꯔꯁꯦ꯫ ꯑꯗꯣ ꯇꯥꯃꯣ, ꯉꯁꯥꯏ ꯀꯝꯗꯧꯔꯛꯀꯦ? ꯀꯩꯕꯣ? ꯍꯣ, ꯉꯁꯥꯏ ꯏꯇꯩꯃ ꯎꯅꯕ ꯆꯠꯂꯨꯕꯗꯣ ꯀꯩ ꯀꯩ ꯍꯥꯏꯅꯔꯛꯂꯒꯦ ꯍꯥꯏꯕ? ꯈꯪꯗꯦ, ꯏꯁꯥꯁꯦ ꯍꯨꯃꯥꯡꯅ ꯂꯨꯞꯄꯤ꯫ ꯑꯦ, ꯀꯩꯒꯤ? ꯌꯥꯔꯦ, ꯑꯦꯟꯁꯥꯡ ꯊꯣꯡꯅꯕ ꯇꯧꯁꯦ, ꯃꯊꯦꯜ ꯌꯥꯝꯃꯤ, ꯄꯦꯄꯥ ꯄꯦꯄꯥ ꯉꯥꯡ ꯂꯩꯔꯅꯨ꯫ ꯃꯆꯤꯟ ꯃꯅꯥꯎꯗꯣ ꯑꯁꯨꯝꯅ ꯆꯥꯛ ꯊꯣꯡꯃꯤꯟꯅꯔꯤ꯫ ꯊꯣꯡꯕ ꯂꯣꯏꯔꯒ ꯆꯥꯛ ꯇꯣꯛꯂꯒ ꯀꯣꯜ ꯂꯤꯛꯁꯤꯡ ꯑꯗꯨ ꯐꯦꯡꯃꯤꯟꯅꯔꯤ꯫ ꯁꯣꯝꯗꯅ ꯑꯦꯟꯖꯦꯂꯥ ꯁꯥꯟꯗ ꯀꯣꯜ 10ꯔꯛꯇꯤ ꯁꯨꯔꯦ ꯇꯧꯔꯛꯂꯤꯕ, ꯑꯗꯨꯕꯨ ꯁꯨꯡꯄꯥꯏ ꯄꯥꯏꯔꯛꯇꯕꯗꯨꯗ, "ꯈꯪꯅꯤꯗꯅ, ꯀꯀꯥ ꯑꯃ ꯉꯁꯤ ꯅꯨꯡꯉꯥꯏꯅꯤ꯫"